ꯑꯩꯒꯤ ꯆꯦꯅꯦꯜꯁꯤꯕꯨ ꯅꯨꯡꯁꯤꯅ ꯌꯦꯡꯕꯤꯔꯤꯕ ꯏꯆꯤꯟꯅꯥꯎꯁꯤꯡ, ꯉꯁꯤꯗꯤ ꯃꯅꯤꯄꯨꯔꯗ ꯌꯥꯝꯅ ꯄꯥꯝꯅ ꯆꯥꯅꯕ ꯕꯣꯔꯥ ꯃꯈꯜ ꯑꯅꯤꯈꯛ ꯁꯦꯝꯖꯔꯛꯀꯦ. ꯀꯧꯈꯥ ꯕꯣꯔꯥꯅꯦ ꯑꯗꯨꯒ ꯊꯔꯣꯏ ꯕꯣꯔꯥꯅꯦ ꯑꯩ ꯁꯦꯝꯖꯔꯛꯀꯦ. ꯑꯗꯨꯒ ꯁꯤꯗ ꯂꯩꯖꯔꯤꯕ ꯁꯤꯅ ꯅꯥꯀꯨꯞꯄꯤꯅꯦ, ꯑꯗꯨꯒ ꯁꯤꯅ ꯉꯥꯏꯔꯣꯡꯅꯦ, ꯑꯗꯨꯒ ꯁꯤꯅ ꯁꯥ ꯃꯔꯣꯏꯅꯦ, ꯑꯗꯨꯒ ꯁꯤꯅ ꯀꯣꯝꯄ꯭ꯔꯦꯛꯅꯦ, ꯑꯗꯨꯒ ꯁꯤꯅ ꯃꯨꯛꯊ꯭ꯔꯨꯕꯤꯅꯦ, ꯑꯗꯨꯒ ꯁꯤꯗꯅ ꯀꯩꯅꯣ ꯂꯩꯖꯔꯦ, ꯍꯩꯔꯤꯕꯣꯞ ꯂꯩꯖꯔꯦ, ꯑꯗꯨꯒ ꯁꯤꯗꯅ ꯎ ꯃꯣꯔꯣꯛ ꯂꯩꯖꯔꯦ. ꯑꯗꯣ ꯃꯌꯥꯝ ꯁꯤ ꯃꯆꯜꯁꯤꯡꯁꯦ ꯍꯥꯞꯆꯔꯒ ꯀꯧꯈꯥ ꯕꯣꯔꯥꯒ ꯑꯗꯨꯒ ꯊꯔꯣꯏ ꯕꯣꯔꯥꯒ ꯍꯥꯎꯅ ꯁꯦꯝꯖꯔꯛꯀꯦ. ꯑꯗꯨ ꯁꯦꯝꯅꯕ ꯑꯝꯇ ꯑꯩ ꯁꯦꯝꯖ ꯁꯥꯖꯔꯛꯈꯤꯒꯦ, ꯉꯥꯏꯍꯥꯛ ꯉꯥꯏꯃꯤꯟꯅꯁꯤ. ꯃꯌꯥꯝ ꯀꯧꯈꯥ ꯕꯣꯔꯥ ꯍꯥꯟꯅ ꯁꯦꯝꯖꯔꯛꯑꯒꯦ. ꯀꯧꯈꯥꯁꯦ ꯃꯌꯥꯝ ꯈꯔ ꯑꯆꯧꯕ ꯑꯃꯅꯤ ꯌꯥꯎꯁꯦ ꯑꯩꯅ ꯇꯪꯈꯥꯏ ꯇꯥꯊꯣꯛꯆꯔꯦ, ꯌꯥꯝ ꯆꯥꯎꯃꯟꯕꯒꯤ ꯍꯣꯔꯦꯟ ꯃꯨꯜꯂꯔꯣꯏꯅ. ꯃꯌꯥꯝ ꯅꯥꯀꯨꯞꯄꯤꯁꯦ ꯍꯥꯟꯅꯗꯤ ꯌꯥꯝ ꯐ꯭ꯔꯦꯁ ꯑꯣꯏꯅꯗꯤ ꯄꯨꯖꯔꯛꯄꯅꯦ, ꯑꯗꯨꯕꯨ ꯁꯨꯝ ꯀꯨꯏꯁꯜꯂꯛꯄꯒꯤ ꯃꯁꯥꯗꯤ ꯈꯤꯇꯪ ꯐꯖꯗ꯭ꯔꯦ, ꯈꯤꯇꯪ ꯁꯣꯛꯆꯜꯂꯦ. ꯑꯗꯨꯒ ꯀꯣꯝꯄ꯭ꯔꯦꯛ ꯁꯥ ꯃꯔꯣꯏ ꯍꯥꯟꯅ ꯈꯔ ꯍꯥꯞꯆꯤꯟꯖꯔꯒꯦ. ꯑꯗꯨꯒ ꯀꯣꯝꯄ꯭ꯔꯦꯛ ꯈꯔꯒ ꯍꯥꯟꯅ ꯍꯥꯞꯆꯤꯟꯖꯔꯒꯦ. ꯑꯗꯨ ꯃꯌꯥꯝ ꯍꯩꯔꯤꯕꯣꯞ ꯈꯔꯒ ꯍꯥꯞꯆꯒꯦ. ꯑꯗꯨꯒ ꯎ ꯃꯣꯔꯣꯛ ꯈꯤꯇꯪ ꯑꯩꯅ ꯁꯣꯏꯗꯣꯛꯆꯕꯅꯦ, ꯁꯤꯁꯨ ꯈꯔ ꯍꯥꯞꯆꯒꯦ. ꯃꯌꯥꯝ ꯕꯦꯁꯣꯟ ꯈꯔ ꯍꯥꯞꯆꯤꯟꯖꯒꯦ. ꯃꯌꯥꯝ ꯕꯦꯁꯣꯟꯅ ꯌꯥꯝ ꯅꯝꯅ ꯆꯥꯕꯁꯦ ꯍꯥꯎꯇꯦ, ꯑꯗꯨꯒ ꯕꯦꯁꯣꯟ ꯈꯤꯇꯪ ꯋꯥꯠꯂꯞꯅ ꯍꯥꯞꯆꯒꯦ. ꯑꯗꯨꯒ ꯃꯣꯔꯣꯛ ꯄꯥꯎꯗꯔ ꯈꯔꯒ ꯍꯥꯞꯆꯤꯟꯖꯒꯦ. ꯑꯗꯨꯒ ꯃꯆꯨ ꯈꯔꯒ ꯍꯥꯞꯆꯤꯟꯖꯒꯦ. ꯑꯗꯨꯒ ꯐꯗꯤꯒꯣꯝ ꯃꯔꯨ ꯄꯥꯎꯗꯔ ꯈꯔꯒ ꯍꯥꯞꯆꯤꯟꯖꯒꯦ. ꯖꯤꯔꯥ ꯄꯥꯎꯗꯔ ꯈꯔꯒ ꯍꯥꯞꯆꯤꯟꯖꯒꯦ. ꯏꯂꯥꯏꯆꯤ ꯄꯥꯎꯗꯔ ꯈꯔꯒ ꯍꯥꯞꯆꯤꯟꯖꯒꯦ. ꯑꯗꯨꯒ ꯁꯣꯗꯥ ꯕꯥꯏꯒꯞ ꯈꯔꯒ ꯍꯥꯞꯆꯤꯟꯖꯒꯦ. ꯊꯨꯝ ꯈꯔꯒ ꯍꯥꯞꯆꯤꯟꯖꯒꯦ. ꯃꯌꯥꯝ ꯃꯔꯛꯁꯤꯗꯁꯨ ꯑꯗꯨꯝ ꯑꯩ ꯊꯔꯣꯏꯒꯤ ꯑꯩ ꯇꯣꯠꯅꯕ ꯕꯣꯔꯥ ꯍꯧꯅꯕ ꯑꯝꯇ ꯁꯦꯝꯖꯔꯛꯈꯤꯒꯦ. ꯃꯌꯥꯝ ꯑꯩꯅ ꯑꯀꯥꯎꯕ ꯑꯃ ꯂꯩꯍꯧꯔꯦꯅ ꯃꯌꯥꯝ ꯀꯩꯅꯣ ꯍꯥꯞꯆꯍꯧꯗ꯭ꯔꯦ, ꯑꯩꯅ ꯉꯥꯏꯔꯣꯡ ꯈꯤꯇꯪꯒ ꯍꯥꯞꯆꯤꯟꯖꯒꯦ. ꯀꯧꯈꯥ ꯕꯣꯔꯥꯗ ꯉꯥꯏꯔꯣꯡ ꯍꯥꯞꯄꯁꯦ ꯃꯅꯝ ꯅꯨꯡꯁꯤꯕꯅꯦ ꯃꯌꯥꯝ, ꯀꯥꯎꯊꯣꯛꯍꯧꯕ ꯑꯗꯨꯒꯤꯅꯤꯀꯣ ꯃꯌꯥꯝ. ꯑꯗꯨꯗꯤ ꯑꯩ ꯊꯔꯣꯏ ꯕꯣꯔꯥ ꯑꯃꯨꯛ ꯁꯦꯝꯅꯕ ꯑꯃꯨꯛ ꯇꯧꯖꯔꯛꯀꯦ. ꯃꯌꯥꯝ ꯊꯔꯣꯏ ꯕꯣꯔꯥ ꯁꯦꯝꯅꯕ ꯇꯧꯖꯔꯛꯑꯒꯦ. ꯃꯨꯛꯊ꯭ꯔꯨꯕꯤ ꯍꯥꯟꯅ ꯑꯩꯅ ꯍꯥꯞꯆꯤꯟꯖꯔꯒ ꯊꯝꯖꯔꯦ. ꯊꯔꯣꯏ ꯍꯥꯞꯆꯤꯟꯖꯒꯦ. ꯑꯗꯨꯒ ꯃꯌꯥꯝ ꯊꯔꯣꯏꯁꯦ ꯑꯩꯅ ꯐ꯭ꯔꯦꯁꯇꯒꯤ ꯑꯩꯅ ꯐꯖꯅ ꯐꯨꯠꯇꯣꯛꯑꯒ ꯑꯩꯅ ꯃꯇꯣꯡꯗꯣ ꯑꯩꯅ ꯁꯦꯠꯆꯔꯒ ꯑꯩꯅ ꯕꯣꯔꯥ ꯍꯧꯒꯦꯅ ꯁꯦꯝꯖꯕꯅꯦ. ꯑꯗꯨ ꯅꯥꯀꯨꯞꯄꯤ ꯈꯔ ꯍꯥꯞꯆꯤꯟꯖꯔꯒꯦ. ꯑꯗꯨꯒ ꯁꯥ ꯃꯔꯣꯏ ꯈꯔꯒ ꯍꯥꯞꯆꯤꯟꯖꯒꯦ. ꯑꯗꯨꯒ ꯎ ꯃꯣꯔꯣꯛ ꯈꯔꯒ ꯍꯥꯞꯆꯤꯟꯖꯒꯦ. ꯍꯩꯔꯤꯕꯣꯞ ꯈꯔꯒ ꯍꯥꯞꯆꯤꯟꯖꯒꯦ. ꯉꯥꯏꯔꯣꯡ ꯈꯔꯒ ꯍꯥꯞꯆꯤꯟꯖꯒꯦ. ꯕꯦꯁꯣꯟ ꯈꯔ ꯍꯥꯞꯆꯤꯟꯖꯒꯦ. ꯃꯣꯔꯣꯛ ꯄꯥꯎꯗꯔ ꯈꯔꯒ ꯍꯥꯞꯆꯤꯟꯖꯒꯦ. ꯁꯣꯗꯥ ꯕꯥꯏꯒꯞ ꯈꯔꯒ ꯍꯥꯞꯆꯤꯟꯖꯒꯦ. ꯃꯆꯨ ꯈꯔꯒ ꯍꯥꯞꯆꯤꯟꯖꯒꯦ. ꯐꯗꯤꯒꯣꯝ ꯃꯔꯨ ꯄꯥꯎꯗꯔ ꯈꯔꯒ ꯍꯥꯞꯆꯤꯟꯖꯒꯦ. ꯖꯤꯔꯥ ꯄꯥꯎꯗꯔ ꯈꯔꯒ ꯍꯥꯞꯆꯤꯟꯖꯒꯦ. ꯊꯨꯝ ꯈꯔꯒ ꯍꯥꯞꯆꯤꯟꯖꯒꯦ. ꯃꯁꯥꯂꯥ ꯈꯔꯒ ꯍꯥꯞꯆꯤꯟꯖꯔꯦ. ꯃꯌꯥꯝ ꯑꯍꯥꯟꯕꯗ ꯀꯧꯈꯥ ꯕꯣꯔꯥ ꯍꯥꯟꯅ ꯍꯧꯖꯔꯛꯑꯒꯦ. ꯀꯧꯈꯥ ꯕꯣꯔꯥ ꯊꯤꯠꯄ ꯂꯣꯏꯖꯔꯦ, ꯁꯤꯗ ꯂꯩꯖꯔꯦ.
ꯀꯧꯈꯥ ꯕꯣꯔꯥ ꯊꯥꯗꯖꯔꯛꯑꯒꯦ ꯃꯌꯥꯝ ꯃꯊꯪ ꯁꯨꯃꯥꯏꯅ ꯊꯥꯗꯖꯔꯛꯈꯤꯒꯦ ꯃꯌꯥꯝꯗꯨ ꯑꯍꯥꯟꯕꯒꯤ ꯊꯥꯗꯖꯔꯦ ꯃꯅꯝꯗꯤ ꯅꯨꯡꯁꯤꯔꯦꯍꯦ ꯃꯌꯥꯝ ꯍꯥꯎꯗꯤ ꯍꯥꯎꯅꯤ ꯁꯨꯃꯥꯏꯅ ꯊꯥꯗꯔꯒꯀꯣ ꯑꯩꯈꯣꯏꯒꯤ ꯆꯁꯠꯀ ꯂꯧꯈꯠꯂꯒ ꯁꯥꯅ ꯆꯥꯕ ꯌꯥꯝ ꯍꯥꯎꯅꯤ ꯃꯌꯥꯝ ꯑꯗꯣ ꯁꯤꯃꯇ ꯑꯩ ꯃꯊꯪ ꯑꯃꯨꯛ ꯑꯣꯟꯊꯣꯛꯆꯈꯤꯒꯦ ꯀꯣꯟꯅ ꯑꯃꯨꯛ ꯎꯠꯆꯔꯛꯀꯦ ꯃꯌꯥꯝꯗꯨ ꯕꯣꯔꯥ ꯃꯊꯪ ꯑꯣꯟꯖꯔꯦ ꯃꯌꯥꯝ ꯑꯩꯗꯤꯀꯣ ꯑꯩꯈꯣꯏꯒꯤ ꯕꯦꯁꯣꯟ ꯌꯥꯝꯅ ꯍꯥꯞꯆꯤꯟꯖꯔꯒ ꯆꯥꯕꯁꯦ ꯑꯩꯗꯤ ꯄꯥꯝꯖꯗꯦ ꯑꯗꯨꯅ ꯁꯨꯃꯥꯏꯅ ꯁꯪꯂꯞꯀ ꯇꯥꯔꯒ ꯑꯩꯈꯣꯏꯒꯤ ꯃꯔꯣꯏ ꯃꯄꯥꯡ ꯅꯝꯃꯒ ꯆꯥꯕꯁꯦ ꯁꯤꯅ ꯑꯩꯗꯤ ꯄꯥꯝꯖꯩ ꯑꯗꯣ ꯍꯥꯎꯏ ꯃꯌꯥꯝ ꯑꯗꯣ ꯃꯆꯤꯟ ꯊꯤꯗꯤ ꯍꯥꯏꯅꯤ ꯃꯌꯥꯝ ꯃꯅꯝꯒ ꯅꯨꯡꯁꯤꯔꯒꯀꯣ ꯍꯥꯎꯅꯤꯍꯦ ꯃꯌꯥꯝ ꯑꯗꯨ ꯃꯌꯥꯝ ꯁꯤ ꯑꯝꯇ ꯑꯩ ꯂꯧꯊꯖꯈꯤꯒꯦ ꯃꯌꯥꯝꯗꯨ ꯑꯍꯥꯟꯕꯒꯤ ꯀꯧꯈꯥ ꯕꯣꯔꯥ ꯀꯣꯊꯕ ꯂꯣꯏꯖꯔꯦ ꯑꯗꯣ ꯃꯊꯪ ꯍꯧꯖꯔꯛꯈꯤꯒꯦ ꯀꯣꯟꯅ ꯑꯃꯨꯛ ꯎꯠꯆꯔꯛꯀꯦ ꯃꯌꯥꯝ ꯑꯩꯅ ꯆꯥꯎꯅ ꯍꯧꯕꯁꯦ ꯑꯇꯩꯒꯤ ꯅꯠꯇꯦ ꯑꯩꯈꯣꯏꯒꯤ ꯅꯥꯀꯨꯞꯄꯤꯗꯣ ꯀꯛꯊꯠꯇꯕꯤꯗ ꯑꯩꯅ ꯁꯥꯡ ꯍꯥꯞꯄꯗꯣ ꯑꯗꯨꯅ ꯕꯣꯔꯥꯗ ꯆꯥꯎꯅ ꯍꯧꯕꯅꯦ ꯃꯌꯥꯝ ꯑꯗꯨꯗꯤ ꯃꯊꯪ ꯍꯧꯖꯔꯛꯈꯤꯒꯦ ꯀꯣꯟꯅ ꯑꯃꯨꯛ ꯎꯠꯆꯔꯛꯀꯦꯀꯣ ꯑꯩ ꯃꯌꯥꯝꯗꯨ ꯑꯅꯤꯁꯨꯕ ꯔꯥꯎꯟꯒꯤ ꯀꯧꯈꯥ ꯕꯣꯔꯥ ꯍꯥꯞꯆꯤꯟꯖꯔꯦ ꯁꯤꯁꯦ ꯑꯩ ꯃꯊꯪ ꯑꯝꯇ ꯀꯛꯆꯈꯤꯒꯦ ꯃꯌꯥꯝꯗꯨ ꯀꯧꯈꯥ ꯕꯣꯔꯥꯗꯤ ꯍꯧꯕ ꯂꯣꯏꯖꯔꯦ ꯁꯤꯉꯩ ꯊꯣꯛꯑꯦ ꯑꯗꯨꯅ ꯃꯊꯪꯗ ꯑꯃꯨꯛ ꯊꯔꯣꯏ ꯕꯣꯔꯥ ꯊꯥꯗꯖꯔꯛꯀꯦ ꯃꯌꯥꯝꯗꯨ ꯊꯔꯣꯏ ꯕꯣꯔꯥꯒꯤ ꯁꯦꯝꯕ ꯂꯣꯏꯖꯔꯦ ꯉꯁꯥꯏ ꯍꯥꯞꯈꯤꯕ ꯃꯔꯣꯏ ꯃꯄꯥꯡꯁꯤꯡꯗꯨ ꯐꯖꯅ ꯇꯣꯠꯈꯥꯏꯖꯔꯒ ꯁꯦꯝꯕ ꯂꯣꯏꯖꯔꯦ ꯑꯗꯨꯅ ꯑꯩ ꯍꯧꯅꯕ ꯑꯃꯨꯛ ꯇꯧꯖꯔꯛꯀꯦ ꯊꯔꯣꯏ ꯕꯣꯔꯥ ꯊꯥꯗꯖꯔꯛꯑꯒꯦ ꯃꯊꯪ ꯊꯥꯗꯖꯔꯛꯈꯤꯒꯦ ꯃꯌꯥꯝ ꯉꯥꯏꯍꯥꯛ ꯉꯥꯏꯃꯤꯟꯅꯁꯦ ꯃꯌꯥꯝꯁꯨ ꯊꯔꯣꯏ ꯕꯣꯔꯥ ꯊꯥꯗꯕ ꯂꯣꯏꯖꯔꯦ ꯃꯌꯥꯝ ꯊꯔꯣꯏ ꯕꯣꯔꯥꯁꯤꯗꯗꯤꯅꯦ ꯃꯌꯥꯝ ꯑꯩꯈꯣꯏꯒꯤ ꯃꯨꯛꯊ꯭ꯔꯨꯕꯤ ꯑꯗꯨꯒ ꯃꯔꯣꯏ ꯅꯥꯀꯨꯞꯄꯤ ꯑꯗꯨꯒ ꯉꯥꯏꯔꯣꯡ ꯍꯥꯞꯄꯁꯦ ꯌꯥꯝꯅ ꯆꯥꯅꯔꯒ ꯌꯥꯝꯅ ꯍꯥꯎꯕꯅꯦ ꯃꯅꯝꯁꯨ ꯌꯥꯝ ꯅꯨꯡꯁꯤꯔꯒ ꯃꯌꯥꯝ ꯀꯣ ꯌꯥꯝ ꯍꯥꯎꯕꯅꯦ ꯑꯗꯨ ꯃꯌꯥꯝꯁꯨ ꯑꯩꯅ ꯕꯦꯁꯣꯟ ꯌꯥꯝꯅ ꯍꯥꯞꯆꯤꯟꯖꯗꯕꯅꯤꯀꯣ ꯃꯌꯥꯝ ꯑꯩꯒꯤꯗꯤ ꯕꯦꯁꯣꯟ ꯍꯥꯞꯄꯁꯦ ꯑꯩ ꯕꯦꯁꯣꯟꯅ ꯌꯥꯝ ꯅꯝꯅ ꯆꯥꯕꯁꯦ ꯑꯩ ꯄꯥꯝꯖꯗꯕ ꯑꯗꯨꯒꯤ ꯌꯥꯝꯅ ꯍꯥꯞꯆꯗꯕꯅꯦ ꯁꯨꯃꯥꯏꯅ ꯃꯔꯣꯏ ꯃꯄꯥꯡꯅ ꯅꯝꯅ ꯆꯥꯕꯁꯦ ꯁꯤꯅ ꯍꯥꯎꯖꯩ ꯑꯗꯨꯒ ꯕꯦꯁꯣꯟ ꯆꯥꯕꯗꯁꯨ ꯄꯨꯛꯁꯦ ꯅꯨꯡꯉꯥꯏꯇꯦ ꯑꯗꯨꯒꯤ ꯑꯩꯅ ꯕꯦꯁꯣꯟꯁꯨ ꯌꯥꯝꯅ ꯍꯥꯞꯆꯗꯕꯅꯦ ꯑꯗꯨ ꯃꯌꯥꯝꯁꯤ ꯃꯊꯪ ꯑꯝꯇ ꯑꯣꯟꯊꯣꯛꯆꯈꯤꯒꯦ ꯃꯌꯥꯝꯗꯨ ꯃꯊꯪ ꯑꯣꯟꯖꯔꯦ ꯃꯌꯥꯝꯅꯗꯤ ꯃꯔꯣꯏ ꯕꯣꯔꯥꯕꯨ ꯑꯣꯏꯔꯣ ꯑꯗꯨꯒ ꯀꯧꯈꯥ ꯕꯣꯔꯥꯕꯨ ꯑꯣꯏꯔꯣ ꯑꯗꯨꯒ ꯊꯔꯣꯏ ꯕꯣꯔꯥꯕꯨ ꯑꯣꯏꯔꯣ ꯃꯌꯥꯝ ꯁꯨꯃꯥꯏꯅ ꯃꯔꯣꯏꯅ ꯅꯝꯃꯒ ꯃꯌꯥꯝ ꯒꯦꯝ ꯂꯥꯎꯅ ꯍꯧꯔꯒ ꯆꯥꯕꯁꯦ ꯑꯩꯗꯤ ꯌꯥꯝꯅ ꯄꯥꯝꯖꯩ ꯃꯌꯥꯝ ꯑꯗꯨꯅ ꯃꯊꯪ ꯍꯧꯖꯔꯛꯀꯦ ꯑꯗꯣ ꯃꯌꯥꯝꯁꯨ ꯍꯧꯔꯒ ꯆꯥꯕꯤꯌꯣ ꯇ꯭ꯔꯥꯏ ꯇꯧꯕꯤꯌꯣ ꯌꯥꯝꯅ ꯍꯥꯎꯕꯅꯦ ꯑꯗꯣ ꯃꯌꯥꯝ ꯉꯥꯏꯍꯥꯛ ꯉꯥꯏꯃꯤꯟꯅꯁꯤ ꯃꯊꯪ ꯍꯧꯖꯔꯛꯈꯤꯒꯦ ꯃꯌꯥꯝꯗꯨ ꯊꯔꯣꯏ ꯕꯣꯔꯥꯒꯤ ꯑꯍꯥꯟꯕ ꯔꯥꯎꯟꯒꯤ ꯑꯩꯅ ꯀꯣꯊꯖꯔꯦ ꯀꯧꯈꯥ ꯕꯣꯔꯥꯒꯤ ꯃꯇꯥꯏꯁꯤꯗ ꯑꯩꯅ ꯍꯦꯛꯇ ꯍꯥꯞꯆꯤꯟꯖꯔꯦ ꯃꯌꯥꯝ ꯁꯤꯁꯦ ꯀꯥꯕ ꯅꯠꯇꯦꯀꯣ ꯃꯌꯥꯝ ꯊꯔꯣꯏ ꯕꯣꯔꯥꯁꯦ ꯑꯩꯈꯣꯏ ꯕꯦꯁꯣꯟ ꯌꯥꯝꯗꯕꯒꯤ ꯃꯔꯣꯏ ꯃꯄꯥꯡꯅ ꯌꯥꯝꯅ ꯌꯥꯝꯕꯒꯤ ꯈꯔ ꯃꯨꯔꯞ ꯆꯠꯄꯅꯤ ꯃꯌꯥꯝ ꯀꯥꯕꯗꯤ ꯅꯠꯆꯗꯦ ꯑꯗꯨ ꯃꯌꯥꯝ ꯁꯦꯀꯦꯟ ꯔꯥꯎꯟꯒꯤ ꯑꯃꯨꯛ ꯊꯥꯗꯖꯔꯛꯀꯦ ꯑꯗꯨꯒ ꯃꯊꯪ ꯂꯣꯏꯔꯀꯥꯟꯗ ꯀꯣꯟꯅ ꯑꯃꯨꯛ ꯎꯠꯆꯔꯛꯀꯦ ꯑꯩ ꯃꯌꯥꯝ ꯊꯔꯣꯏ ꯕꯣꯔꯥꯒꯤ ꯁꯦꯀꯦꯟ ꯔꯥꯎꯟ ꯊꯥꯗꯖꯔꯦ ꯁꯤ ꯄꯨꯡꯂꯣꯏ ꯂꯣꯏꯔꯀꯥꯟꯗ ꯑꯩ ꯀꯣꯟꯅ ꯄꯨꯟꯅ ꯎꯠꯆꯔꯛꯑꯒꯦ ꯃꯌꯥꯝꯗꯨ ꯀꯧꯈꯥ ꯕꯣꯔꯥꯒ ꯊꯔꯣꯏ ꯕꯣꯔꯥꯒ ꯍꯧꯕ ꯄꯨꯡꯂꯣꯏ ꯂꯣꯏꯖꯔꯦ ꯉꯁꯥꯏ ꯀꯧꯈꯥ ꯕꯣꯔꯥꯗꯨꯅ ꯁꯤꯗ ꯂꯩꯖꯔꯦ ꯑꯗꯨꯒ ꯁꯤꯗ ꯅꯥꯀꯟꯗ ꯍꯥꯞꯆꯔꯤꯁꯤꯅ ꯊꯔꯣꯏ ꯕꯣꯔꯥꯗꯨꯅꯤ ꯃꯌꯥꯝꯗꯨ ꯐꯖꯅ ꯍꯥꯎꯗꯤ ꯍꯥꯎꯔꯅꯤ ꯃꯅꯝꯒ ꯅꯨꯡꯁꯤꯔꯒ ꯃꯌꯥꯝꯁꯨ ꯍꯧꯔꯒ ꯇ꯭ꯔꯥꯏ ꯇꯧꯕꯤꯌꯣ ꯌꯥꯝꯅ ꯍꯥꯎꯕꯅꯤ ꯃꯌꯥꯝ ꯑꯗꯨꯅ ꯃꯌꯥꯝ ꯑꯩꯒꯤ ꯆꯦꯅꯦꯜꯁꯤꯕꯨ ꯅꯨꯡꯁꯤꯅ ꯌꯦꯡꯕꯤꯔꯤꯕ ꯏꯆꯤꯟ ꯏꯅꯥꯎꯁꯤꯡꯅ ꯑꯩꯒꯤ ꯆꯦꯅꯦꯜꯁꯤꯕꯨ ꯅꯨꯡꯁꯤꯕꯤꯗꯨꯅ ꯂꯥꯏꯛ ꯁꯤꯌꯔ ꯁꯕꯁꯀ꯭ꯔꯥꯏꯕ ꯇꯧꯕꯤꯔꯝꯃꯨ ꯃꯌꯥꯝ ꯃꯊꯪꯗꯁꯨ ꯑꯅꯧꯕ ꯀꯌꯥ ꯊꯥꯒꯠꯆꯔꯛꯀꯦ ꯉꯁꯤꯒꯤꯗꯤ ꯁꯤ ꯑꯣꯏꯅ ꯊꯥꯒꯠꯆꯔꯒꯦ ꯃꯌꯥꯝ